ꯑꯁ꯫ ꯋꯥꯁꯦ ꯃꯣꯏ ꯕꯕꯥ ꯀꯗꯥꯏꯗꯅꯣꯃ ꯏꯀꯥꯏ ꯀꯥꯏꯔꯤꯌꯦ꯫ ꯀꯥꯏꯕꯒꯤ ꯋꯥ ꯅꯠꯇꯦꯅꯦ, ꯈꯟꯅꯕꯅꯤꯅꯦ꯫ ꯍꯥꯟꯅ ꯍꯦꯛꯇ ꯐꯦꯡꯒꯠꯂꯛꯀꯅꯨ꯫ ꯑꯩꯒꯤ ꯋꯥꯗꯤꯅꯦ, ꯏꯆꯥꯒꯤ ꯋꯥ ꯇꯥꯗꯅ ꯋꯥ ꯂꯦꯞꯊꯣꯛꯅꯕꯤꯒꯅꯨ ꯍꯥꯏꯖꯔꯤꯁꯤꯅꯤ꯫ ꯍꯣꯏꯅꯦ, ꯑꯗꯨꯕꯨ ꯍꯥꯏꯕ, ꯃꯤꯅ ꯄꯥꯝꯖꯩ ꯄꯤꯔꯣ ꯍꯥꯏꯕꯒꯤ ꯋꯥꯅꯦ꯫ ꯃꯄꯥꯗꯣ ꯄꯤꯛꯂꯤꯉꯩꯒꯤ ꯑꯩꯒꯤ ꯃꯔꯨꯞꯅꯦ, ꯂꯨꯅ ꯇꯤꯟꯅꯖꯕ꯫ ꯂꯧꯅꯤꯡꯉꯤ ꯄꯥꯝꯃꯤ ꯍꯥꯏꯗꯅ ꯍꯦꯛꯇ ꯂꯧꯕ ꯌꯥꯕ? ꯃꯃꯜ ꯌꯥꯎꯗꯕꯒꯨꯝꯅ ꯅꯨꯄꯤꯕꯨ ꯈꯟꯕꯤꯕꯁꯦ ꯑꯩꯗꯤ ꯌꯥꯖꯅꯤꯡꯗꯦ꯫ ꯍꯦꯔꯥ, ꯆꯠꯅꯕꯤꯅꯦꯅ ꯑꯗꯨ ꯍꯥꯏꯖꯔꯕꯅꯤꯗ꯫ ꯆꯠꯅꯕꯤꯗꯨꯅꯦ ꯑꯩꯅ ꯌꯥꯖꯅꯤꯡꯗ꯭ꯔꯤꯁꯦ꯫ ꯏꯆꯥꯒꯤ ꯋꯥ ꯇꯥꯗꯅ ꯑꯩꯗꯤ ꯌꯥꯕ ꯉꯝꯖꯔꯣꯏ꯫ ꯑꯗꯨ ꯅꯆꯥꯒꯤ ꯄꯨꯛꯅꯤꯡ ꯈꯪꯗꯣꯛꯄ ꯐꯥꯎꯗꯤ ꯐꯩꯗꯅ꯫ ꯏꯆꯥꯁꯦ ꯑꯉꯥꯡ ꯅꯠꯇꯤꯌꯦ꯫ ꯃꯁꯥꯒꯤ ꯃꯍꯩ ꯆꯞ ꯆꯥꯅ ꯍꯩꯔꯕꯤꯅꯦ꯫ ꯑꯐ ꯐꯠꯇ ꯄꯨꯝꯅꯃꯛ ꯈꯪꯉꯕꯅꯦ꯫ ꯃꯁꯥꯒꯤ ꯈꯟꯖꯕ ꯍꯥꯏꯕ ꯑꯃꯁꯨ ꯂꯩꯔꯝꯒꯅꯤ ꯀꯩꯅꯣ꯫ ꯏꯍꯦ, ꯃꯁꯤꯗꯤ꯫ ꯀꯩꯒꯤꯅꯣ ꯕꯕꯥꯅ ꯑꯩꯕꯨ ꯌꯨꯝꯁꯤꯗ ꯑꯁꯨꯛ ꯌꯥꯝꯅ ꯂꯩꯍꯟꯅꯤꯡꯗ꯭ꯔꯤꯕꯁꯤꯕꯨ? ꯅꯈꯣꯏꯅ ꯑꯩꯕꯨ ꯌꯨꯝꯁꯤꯗ ꯂꯩꯍꯟꯅꯤꯡꯗ꯭ꯔꯕꯁꯨ ꯑꯩꯗꯤ ꯀꯗꯥꯏꯗꯅꯣ ꯑꯃ ꯆꯠꯈꯤꯅꯤ꯫ ꯉꯥꯏꯈꯣꯁꯦ, ꯏꯃꯥ ꯂꯩꯔꯤꯁꯤꯗꯤ꯫ ꯏꯆꯥꯅ ꯄꯥꯝꯗꯕ ꯊꯕꯛ ꯑꯃꯠꯇ ꯏꯃꯥ ꯇꯧꯔꯣꯏ꯫ ꯍꯥꯏꯌꯨ, ꯀꯩꯝꯇ ꯏꯀꯥꯏꯒꯅꯨ꯫ ꯅꯪꯒꯤ ꯀꯅꯥ ꯀꯅꯥ ꯈꯪꯅ ꯆꯥꯟꯅꯖꯕ ꯂꯩ? ꯅꯠꯇ꯭ꯔꯒ ꯅꯪꯒꯤ ꯅꯤꯡꯖꯕ ꯀꯔꯤ ꯂꯩ? ꯍꯥꯏꯌꯨ ꯏꯃꯥꯗ꯫ ꯍꯥꯏꯌꯨꯁꯦ ꯏꯃꯥꯗ꯫ ꯀꯔꯤꯝꯇ ꯍꯪꯒꯣꯏꯒꯅꯨ꯫ ꯍꯥꯏꯌꯨ꯫ ꯍꯥꯏꯌꯨꯁꯦ꯫ ꯏꯃꯥꯗ ꯁꯦꯡꯅ ꯍꯥꯏꯌꯨ꯫ ꯔꯣꯁꯅꯤ꯫ ꯑꯣ꯫ ꯅꯪꯅ ꯑꯩꯕꯨ ꯍꯦꯛ ꯄꯣꯛꯆꯕ ꯅꯃꯥ ꯅꯠꯇꯦ ꯍꯥꯏꯗꯅ ꯍꯥꯏꯗ꯭ꯔꯤꯕ ꯅꯠꯇ꯭ꯔꯗꯣ ꯑꯩꯉꯣꯟꯗ? ꯅꯪꯕꯨ ꯍꯦꯛ ꯄꯣꯛꯄ ꯅꯃꯥꯗꯨ ꯑꯣꯏꯔꯝꯂꯕꯗꯤ ꯁꯣꯏꯗꯅ ꯍꯥꯏꯔꯝꯒꯅꯤꯅꯦ ꯅꯪ꯫ ꯏꯃꯥ꯫ ꯐꯔꯦ, ꯐꯔꯦ꯫ ꯅꯪꯅ ꯍꯥꯏꯅꯤꯡꯗ꯭ꯔꯕꯅꯤꯅ ꯍꯥꯏꯔꯅꯨ꯫ ꯇꯧꯕꯇꯕꯨ ꯑꯩꯁꯦ ꯅꯪꯒꯤ ꯅꯃꯥꯅꯤꯀꯣ꯫ ꯅꯪ ꯅꯤꯡꯁꯤꯡꯂꯤꯗꯅ, ꯅꯪꯕꯨ ꯏꯆꯥꯃꯛꯅꯤ ꯈꯟꯅ ꯑꯩꯒꯤ ꯐꯩꯔꯥ ꯊꯛꯁꯤꯗ ꯀꯣꯟꯖꯕꯗꯣ꯫ ꯃꯤꯒꯤ ꯃꯃꯥꯅ ꯃꯆꯥꯕꯨ ꯃꯈꯨꯠ ꯁꯝꯗꯨꯅ ꯄꯨꯕ ꯎꯔꯒ ꯄꯤꯛꯂꯤꯕꯤ ꯅꯪꯅ ꯇꯤꯡꯉꯛ ꯇꯤꯡꯉꯛ ꯌꯦꯡꯗꯨꯅ ꯏꯃꯥ ꯍꯥꯏꯅ ꯀꯧꯗꯨꯅ ꯀꯞꯈꯤꯕꯗꯣ, ꯏꯁꯥꯅ ꯌꯥꯅ ꯅꯪꯕꯨ ꯏꯆꯥꯃꯛꯅꯤ ꯈꯟꯅ ꯏꯊꯥꯅꯨꯡꯗ ꯀꯣꯟꯖꯈꯤꯕꯅꯤ꯫ ꯃꯆꯥꯒꯤ ꯅꯨꯡꯁꯤꯕ ꯀꯔꯤꯅꯣ ꯍꯥꯏꯕꯗꯣ ꯅꯪꯅ ꯑꯩꯕꯨ ꯈꯪꯍꯟꯈꯤ꯫ ꯑꯗꯨꯕꯨ ꯅꯪꯒꯤ ꯄꯨꯛꯅꯤꯡꯒꯤ ꯑꯔꯣꯟꯕ ꯄꯨꯝꯅꯃꯛꯄꯨꯗꯤ ꯃꯃꯥ ꯑꯩꯉꯣꯟꯗ ꯇꯝꯗꯦꯀꯣ꯫ ꯏꯃꯥ, ꯅꯪꯗꯤ ꯑꯩꯒꯤ ꯏꯃꯥꯅꯤ, ꯏꯃꯥ꯫ ꯅꯪꯗꯤ ꯑꯩꯒꯤ ꯏꯃꯥꯅꯤ꯫ ꯔꯣꯁꯤꯅꯤ꯫ ꯏꯃꯥ꯫ ꯏꯃꯥꯒꯤ ꯏꯕꯦꯝꯃ꯫